ꯑꯩꯈꯣꯏ ꯌꯨꯝꯗ ꯌꯨꯝꯕꯥꯟ ꯀ꯭ꯂꯥꯁꯀꯤ ꯃꯤꯡ ꯆꯜꯂꯁꯤꯔꯣ? ꯉꯥꯎꯁꯟꯅꯅꯨꯗ ꯇꯣꯝꯕ. ꯑꯩꯁꯦ ꯀꯣꯂꯦꯖ ꯇꯝꯕꯁꯦ ꯂꯣꯏꯔꯒ ꯍꯥꯏꯒꯦꯅꯗꯤ ꯇꯧꯕꯅꯦ ꯑꯗꯣ ꯅꯪꯅ ꯁꯨꯝ ꯐꯖꯈꯠꯂꯛꯄꯁꯤꯗ ꯑꯩꯁꯨ. ꯇꯣꯝꯕ. ꯍꯣꯏ, ꯇꯥꯇꯣꯝꯕ ꯀꯧꯅꯤ. ꯄꯛꯇ꯭ꯔꯦ ꯏꯕꯨꯡꯉꯣ. ꯁꯨꯝ ꯀꯧꯔꯒ ꯄꯨꯜꯂꯛꯈꯤꯅꯤꯗ. ꯌꯥꯔꯦ, ꯄꯛꯇ꯭ꯔꯦ. ꯂꯥꯛꯑꯣ, ꯖꯒꯣꯏ ꯇꯝꯃꯨꯁꯤ ꯂꯥꯛꯑꯣ. ꯂꯥꯛꯑꯣ, ꯃꯣꯏ ꯉꯥꯏꯔꯝꯃꯅꯤ ꯂꯥꯛꯑꯣ. ꯂꯥꯛꯑꯣ. ꯂꯥꯛꯑꯣ ꯍꯥꯏꯕ. ꯃꯤ ꯎꯅꯦꯕ. ꯅꯪꯅ ꯑꯩꯁꯦ ꯆꯦꯟꯕ ꯃꯥꯅꯤ ꯍꯥꯏꯕꯅꯦ. ꯍꯥ? ꯕꯂꯥꯁꯨ ꯂꯥꯛꯑꯦ. ꯃꯌꯥꯝ ꯂꯥꯛꯑꯣ, ꯌꯥꯁꯤꯜ ꯍꯧꯔꯁꯤ ꯂꯥꯛꯑꯣ. ꯅꯪꯁꯦ ꯑꯩꯒꯤ ꯑꯣꯏꯅ ꯈꯪꯉꯤ, ꯑꯩꯒꯤ ꯑꯣꯏꯅ ꯂꯦꯞꯄꯦ ꯈꯪꯉꯤ. ꯍꯣꯡꯕ ꯌꯥꯔꯣꯏ ꯋꯥꯐꯝꯁꯤꯁꯨ, ꯊꯤꯡꯕ ꯉꯝꯃꯔꯣꯏ ꯃꯔꯤꯁꯦ. ꯃꯤꯄꯨꯝ ꯈꯨꯗꯤꯡ ꯈꯪꯍꯟꯁꯤ, ꯇꯥꯗꯕꯁꯤꯡ ꯇꯥꯍꯟꯁꯤ. ꯂꯣꯠꯇꯨꯅ ꯊꯝꯒꯨꯝꯁꯤ ꯍꯧꯖꯤꯛ ꯏꯕꯥꯅꯤꯒꯤ ꯃꯔꯤꯁꯦ. ꯅꯪꯒꯤ ꯋꯥꯈꯜ ꯈꯟꯕꯗ, ꯅꯪꯒꯤ ꯃꯇꯝ ꯉꯥꯏꯕꯗ ꯊꯝꯃꯣꯏꯁꯦ ꯑꯅꯥꯕ ꯑꯣꯜꯂꯦ ꯅꯪꯒꯤ ꯅꯨꯡꯁꯤ ꯃꯌꯥꯏꯅ. ꯅꯨꯡꯁꯤ ꯂꯩꯅꯥ ꯅꯥꯔꯦ ꯑꯩ, ꯍꯤꯗꯥꯛ ꯄꯤꯌꯨ ꯅꯨꯡꯁꯤꯕꯤ. ꯅꯨꯡꯁꯤ ꯂꯩꯅꯥ ꯅꯥꯔꯦ ꯑꯩ, ꯍꯤꯗꯥꯛ ꯄꯤꯌꯨ ꯅꯨꯡꯁꯤꯕꯤ. Hairo, hainingba hairo. Yare, ishana yare. Oire, aise nangtagi oire. Loire, aigi sonang na loire. Nupa thopan natangna, pumpen pelhalle aibu. Punshigi haram nungai base karino kanghalle. Aina ninjaba khuding, nana tunghange base. Thamoy se annaba ole nangi nungshi maya. Thamoy laina nare ai, hidak piyo nung shiba.